ꯑꯩꯈꯣꯏꯒꯤ ꯍꯛꯆꯥꯡ ꯄꯣꯂꯥꯡ ꯑꯁꯤꯒꯤ ꯃꯈꯥꯗ Pancrease Personal Health Coach ꯍꯥꯏꯅꯁꯨ ꯈꯪꯅꯔꯤꯕ ꯑꯣꯔꯒꯥꯟ ꯑꯃ ꯌꯥꯎꯔꯤ꯫ ꯑꯗꯨꯕꯨ Pancrease ꯑꯁꯤꯅ ꯃꯇꯧ ꯀꯔꯝꯅ ꯃꯊꯧ ꯇꯧꯏ ꯍꯥꯏꯕꯒꯤ ꯃꯇꯥꯡꯗ ꯉꯁꯤꯁꯨ TomVerse Khumanꯒꯤ ꯃꯥꯏꯀꯩꯗꯒꯤ ꯚꯤꯗꯤꯑꯣ ꯑꯃ ꯄꯨꯗꯨꯅ ꯂꯥꯛꯆꯔꯤ꯫ Pancrease ꯑꯁꯤꯅ ꯁꯨꯒꯔ ꯂꯦꯚꯦꯜ ꯀꯟꯇ꯭ꯔꯣꯜ ꯇꯧꯕꯇ ꯅꯠꯇꯅ ꯌꯥꯝꯅ ꯁ꯭ꯄꯦꯁꯤꯌꯦꯜ ꯑꯣꯏꯕ ꯖ꯭ꯌꯨꯁ ꯑꯃꯁꯨ ꯄꯨꯊꯣꯛꯏ꯫ ꯑꯗꯨꯒ ꯑꯩꯈꯣꯏꯅ ꯆꯥꯔꯤꯕ ꯆꯤꯟꯖꯥꯛ ꯑꯁꯤꯗ ꯌꯥꯎꯔꯤꯕ ꯅ꯭ꯌꯨꯇ꯭ꯔꯤꯌꯦꯟꯠ ꯃꯌꯥꯝ ꯑꯁꯤꯕꯨ ꯑꯣꯔꯒꯥꯟ ꯑꯇꯩꯗ ꯌꯧꯍꯟꯕꯒꯤ ꯃꯊꯧꯁꯨ ꯇꯧꯏ꯫ Pancrease ꯑꯁꯤ ꯁ꯭ꯇꯣꯃꯥ ꯑꯁꯤꯒꯤ ꯃꯅꯤꯡ ꯊꯪꯕ ꯁꯔꯨꯛꯇ ꯂꯩ꯫ ꯑꯗꯨꯒ ꯑꯩꯈꯣꯏꯅ ꯆꯥꯔꯤꯕ ꯆꯤꯟꯖꯥꯛ ꯑꯁꯤꯕꯨ Pancreaseꯇꯒꯤ ꯁꯣꯗꯤꯌꯝ ꯕꯥꯏꯀꯥꯔꯕꯣꯅꯦꯠ ꯑꯃꯗꯤ ꯗꯥꯏꯖꯦꯁꯇꯤꯚ ꯑꯦꯟꯖꯥꯏꯝ ꯄꯨꯊꯣꯛꯇꯨꯅ ꯗꯥꯏꯖꯦꯁꯠ ꯇꯧꯕꯗꯁꯨ ꯃꯇꯦꯡ ꯄꯥꯡꯏ꯫ ꯁꯣꯗꯤꯌꯝ ꯕꯥꯏꯀꯥꯔꯕꯣꯅꯦꯠ ꯑꯁꯤꯅ ꯆꯥꯔꯤꯕ ꯆꯤꯟꯖꯥꯛ ꯑꯁꯤꯕꯨ ꯇꯨꯝꯅꯕꯒꯤꯗꯃꯛꯇ ꯁ꯭ꯇꯣꯃꯥꯛꯇ ꯑꯦꯁꯤꯗꯤꯇꯤ ꯑꯣꯏꯍꯜꯂꯤ꯫ ꯑꯗꯨꯒ ꯂꯥꯏꯄꯦꯁ ꯑꯦꯟꯖꯥꯏꯝ ꯑꯁꯤꯅ ꯐꯦꯇꯤ ꯁꯕꯁ꯭ꯇꯦꯟꯁ ꯇꯨꯝꯅꯕꯒꯤꯗꯃꯛꯇ ꯃꯇꯦꯡ ꯄꯥꯡꯏ꯫ ꯄ꯭ꯔꯣꯇꯤꯁ ꯑꯦꯟꯖꯥꯏꯝ ꯑꯁꯤꯅ ꯄ꯭ꯔꯣꯇꯤꯟ ꯁꯨꯡꯕꯗ ꯃꯇꯦꯡ ꯄꯥꯡꯏ꯫ ꯑꯗꯨꯒ ꯑꯦꯃꯥꯏꯂꯦꯁ ꯑꯦꯟꯖꯥꯏꯝ ꯑꯁꯤꯅ ꯀꯥꯔꯕꯣꯍꯥꯏꯗ꯭ꯔꯦꯠ ꯈꯥꯏꯗꯣꯛꯇꯨꯅ ꯏꯅꯔꯖꯤ ꯔꯤꯆ ꯁꯨꯒꯔ ꯄꯨꯊꯣꯛꯄꯗ ꯃꯇꯦꯡ ꯄꯥꯡꯏ꯫ ꯑꯗꯨꯒ ꯅ꯭ꯌꯨꯇ꯭ꯔꯤꯌꯦꯟꯠ ꯃꯌꯥꯝ ꯑꯁꯤꯕꯨ ꯕ꯭ꯂꯗ ꯁ꯭ꯇ꯭ꯔꯤꯝꯗ ꯇꯤꯟꯁꯤꯟꯍꯟꯗꯨꯅ ꯕꯣꯗꯤ ꯑꯣꯔꯒꯥꯟ ꯈꯨꯗꯤꯡꯃꯛꯇ ꯌꯧꯍꯟꯗꯨꯅ ꯁꯤꯡꯂꯤ ꯅꯥꯎꯔꯤ ꯀꯟꯍꯜꯂꯤ꯫ ꯄꯨꯝꯅꯃꯛ ꯑꯁꯤꯒꯤ ꯃꯇꯨꯡꯗ Pancrease ꯑꯁꯤꯅ ꯍꯛꯆꯥꯡꯒꯤ ꯌꯥꯎꯔꯤꯕ ꯍꯥꯏꯕꯗꯤ ꯕ꯭ꯂꯗ ꯑꯁꯤꯒꯤ ꯁꯨꯒꯔ ꯂꯦꯚꯦꯜ ꯀꯟꯇ꯭ꯔꯣꯜ ꯇꯧꯗꯨꯅ ꯏꯟꯁꯨꯂꯤꯟ ꯑꯃꯁꯨꯡ ꯒ꯭ꯂꯨꯀꯥꯒꯣꯟ ꯍꯣꯔꯃꯣꯟ ꯑꯁꯤ ꯁꯨꯡꯏ꯫ ꯏꯟꯁꯨꯂꯤꯟ ꯑꯃꯁꯨꯡ ꯒ꯭ꯂꯨꯀꯥꯒꯣꯟ ꯑꯁꯤꯕꯨ Pancrease ꯑꯁꯤꯒꯤ ꯌꯥꯝꯅ ꯁ꯭ꯄꯦꯁꯤꯌꯦꯜ ꯑꯣꯏꯕ ꯁꯦꯜ ꯑꯥꯏꯂꯦꯠ ꯑꯣꯐ ꯂꯦꯡꯒꯔꯍꯦꯟꯁ ꯑꯁꯤꯅ ꯄꯨꯊꯣꯛꯏ꯫ ꯃꯤꯑꯣꯏꯕꯒꯤ ꯄꯨꯟꯁꯤꯗ ꯁꯨꯒꯔ ꯀꯥ ꯍꯦꯟꯅ ꯋꯥꯡꯕ ꯑꯃꯗꯤ ꯅꯦꯝꯕ ꯑꯁꯤꯁꯨ ꯃꯤꯑꯣꯏꯕꯒꯤ ꯄꯨꯟꯁꯤꯗ ꯈꯨꯗꯣꯡꯊꯤꯅꯤꯡꯉꯥꯏ ꯑꯣꯏ꯫ ꯄꯨꯝꯅꯃꯛ ꯑꯁꯤꯕꯨ Pancrease ꯑꯁꯤꯅ ꯀꯟꯇ꯭ꯔꯣꯜ ꯇꯧꯔꯤꯕꯅꯤ꯫ ꯑꯩꯈꯣꯏꯅ ꯀꯥ ꯍꯦꯟꯅ ꯆꯥꯁꯤꯜꯂꯕ ꯃꯇꯨꯡ ꯑꯩꯈꯣꯏꯒꯤ ꯑꯁꯤ ꯁꯨꯒꯔ ꯀꯥ ꯍꯦꯟꯅ ꯌꯥꯎꯏ꯫ ꯑꯗꯨꯕꯨ Pancrease ꯑꯁꯤꯅ ꯏꯟꯁꯨꯂꯤꯟ ꯔꯤꯂꯤꯖ ꯇꯧꯗꯨꯅ ꯁꯨꯒꯔ ꯑꯗꯨꯕꯨ ꯇꯣꯉꯥꯟ ꯇꯣꯉꯥꯟꯕ ꯁꯦꯜꯁꯤꯡꯗ ꯏꯅꯔꯖꯤ ꯄꯤꯍꯟꯕꯇ ꯅꯠꯇꯅ ꯂꯤꯚꯔꯗꯁꯨ ꯁꯨꯒꯔ ꯁ꯭ꯇꯣꯔ ꯇꯧꯅꯕ ꯈꯪꯍꯜꯂꯤ꯫ ꯑꯗꯨꯒ ꯀꯔꯤꯒꯨꯝꯕ ꯕ꯭ꯂꯗ ꯁꯨꯒꯔ ꯑꯁꯤꯅ ꯅꯦꯝꯕ ꯇꯥꯔꯕꯗꯤ Pancrease ꯑꯁꯤꯅ ꯒ꯭ꯂꯨꯀꯥꯒꯣꯟ ꯍꯣꯔꯃꯣꯟ ꯔꯤꯂꯤꯖ ꯇꯧꯗꯨꯅ ꯍꯛꯆꯥꯡꯒꯤ ꯁꯦꯜ ꯑꯃꯗꯤ ꯂꯤꯚꯔꯗ ꯁꯨꯒꯔ ꯔꯤꯂꯤꯖ ꯇꯧꯅꯕ ꯈꯪꯍꯜꯂꯤ꯫ ꯑꯗꯨꯒ ꯕ꯭ꯂꯗ ꯁ꯭ꯇ꯭ꯔꯤꯝꯗ ꯑꯃꯨꯛ ꯊꯥꯗꯣꯔꯛꯏ꯫ ꯁꯨꯒꯔ ꯂꯦꯚꯦꯜ ꯑꯁꯤꯕꯨ ꯕꯦꯂꯦꯟꯁ ꯇꯧꯗꯨꯅ ꯊꯝꯂꯤꯕ ꯑꯁꯤ ꯏꯟꯁꯨꯂꯤꯟ ꯑꯃꯁꯨꯡ ꯒ꯭ꯂꯨꯀꯥꯒꯣꯟ ꯑꯁꯤꯅꯅꯤ꯫ ꯑꯗꯨꯒ ꯀꯔꯤꯒꯨꯝꯕ Pancrease ꯑꯁꯤꯕꯨ ꯁꯣꯛꯂꯛꯄ ꯑꯃꯗꯤ ꯅꯥꯔꯛꯄ ꯃꯇꯝꯗ ꯍꯥꯏꯔꯤꯕ ꯃꯌꯥꯝ ꯑꯁꯤꯕꯨ ꯀꯟꯇ꯭ꯔꯣꯜ ꯇꯧꯕ ꯉꯝꯗꯗꯨꯅ ꯑꯩꯈꯣꯏꯗ ꯗꯥꯏꯕꯦꯇꯤꯁ ꯍꯥꯏꯕ ꯂꯥꯏꯅꯥ ꯑꯁꯤ ꯅꯥꯍꯜꯂꯤ꯫ ꯁꯨꯒꯔ ꯑꯁꯤꯕꯨ ꯅꯤꯡꯊꯤꯅ ꯀꯟꯇ꯭ꯔꯣꯜ ꯇꯧꯗꯕ ꯇꯥꯔꯕꯗꯤ ꯑꯩꯈꯣꯏꯒꯤ ꯏꯗ ꯁꯨꯒꯔ ꯀꯥ ꯍꯦꯟꯅ ꯌꯥꯎꯔꯛꯇꯨꯅ ꯍꯥꯔꯠ ꯑꯦꯇꯦꯛ ꯐꯥꯎꯕ ꯊꯣꯛꯍꯜꯂꯤꯕꯅꯤ꯫ ꯃꯁꯤꯗ ꯅꯠꯇꯅ ꯀꯤꯗꯅꯤ ꯐꯦꯂꯔꯁꯨ ꯑꯣꯏꯊꯣꯛꯍꯜꯂꯤ꯫ ꯑꯗꯨꯒ ꯏꯔꯣꯏ ꯂꯣꯏꯕꯗ ꯑꯦꯗꯤꯁꯅꯦꯜ ꯑꯣꯏꯅ ꯑꯩꯉꯣꯟꯗ ꯍꯛꯊꯦꯡꯅꯅ ꯊꯦꯡꯅꯔꯕ Pancrease ꯀꯦꯟꯁꯔ ꯅꯥꯕ ꯇꯥꯔꯕꯗꯤ ꯂꯥꯁ ꯁ꯭ꯇꯦꯖ ꯌꯧꯔꯕ ꯃꯇꯝꯗ ꯈꯛꯇꯃꯛ ꯈꯪꯏ꯫ ꯃꯔꯝ ꯑꯗꯨꯅ ꯃꯌꯥꯝꯒꯤ ꯃꯐꯝꯗ ꯐꯠꯇꯕ ꯆꯤꯟꯖꯥꯛ ꯆꯥꯗꯅꯕ ꯑꯃꯗꯤ ꯑꯐꯕ ꯆꯤꯟꯖꯥꯛ ꯆꯥꯗꯨꯅ ꯅꯨꯡꯉꯥꯏ ꯌꯥꯏꯐꯅ ꯍꯤꯡꯃꯤꯟꯅꯗꯨꯅ ꯍꯔꯥꯎ ꯇꯌꯥꯝꯅ ꯂꯩꯃꯤꯟꯅꯁꯤ ꯍꯥꯏꯖꯔꯤ꯫ ꯄꯩꯁꯥꯗꯤ ꯇꯥꯜꯂꯕꯁꯨ ꯐꯪꯏ ꯑꯗꯨꯕꯨ ꯃꯤꯑꯣꯏꯕꯒꯤ ꯄꯨꯟꯁꯤꯗꯤ ꯐꯅ ꯀꯟꯅ ꯍꯣꯠꯅꯗꯨꯅ ꯊꯤꯔꯕꯁꯨ ꯐꯪꯗꯦ꯫ ꯍꯛꯆꯥꯡ ꯐꯕꯅ ꯂꯟꯅꯤ꯫